ꯑꯗꯨꯕꯨ ꯅꯪꯅ ꯑꯩꯉꯣꯟꯗ ꯂꯩꯒꯅꯤ ꯍꯥꯏꯕꯗꯤ ꯁꯨꯡꯊꯥ ꯊꯥꯖꯗꯦ ꯀꯩꯒꯤ ꯑꯗꯨꯁꯨ ꯈꯪꯗꯦ ꯉꯥꯏꯈꯣꯅꯦ ꯅꯪꯅ ꯊꯥꯖꯅꯕ ꯑꯩ ꯀꯩꯗꯧꯒꯦ ꯍꯥꯏꯔꯛꯑꯣ ꯃꯥꯂꯦꯝꯁꯤꯗ ꯂꯩꯔꯤꯕ ꯅꯨꯄꯥ ꯃꯌꯥꯝꯁꯤꯗꯒꯤ ꯅꯪꯅ ꯏꯍꯦꯟ ꯍꯦꯜꯂꯦ ꯅꯨꯡꯁꯤꯕ ꯀꯩꯒꯨꯝꯕ ꯑꯩꯅ ꯅꯪꯕꯨ ꯍꯨꯟꯇꯣꯛꯑꯝꯃꯒ ꯑꯇꯣꯞꯄ ꯅꯨꯄꯥ ꯑꯃꯗ ꯌꯨꯝ ꯄꯥꯟꯈ꯭ꯔꯗꯤ ꯑꯩꯁꯨ ꯅꯨꯡꯉꯥꯏꯕ ꯐꯪꯗꯅ ꯁꯤꯈꯤꯕ ꯑꯣꯏꯒꯦ ꯀꯣꯜꯂꯤꯕ ꯂꯥꯏꯁꯤꯅ ꯁꯥꯈꯤꯅꯦ ꯌꯥꯔꯤꯁꯤ ꯇꯣ ꯑꯗꯣ 이반이 ꯂꯨꯍꯣꯡꯊꯣꯛꯑꯁꯦ ꯍꯥꯏꯕ 이씨 ꯄꯟꯌꯥꯗꯤ ꯌꯥꯏ ꯄꯟꯖꯥꯒꯦꯗꯅꯤꯅꯦ ꯄꯔ ꯇꯧꯅꯤꯡꯉꯛꯄꯩ ꯋꯥꯅꯤꯅꯦ ꯍꯣꯡꯉꯁꯦꯕ ꯀꯣ ꯀꯩꯒꯤꯅꯣꯕ ꯑꯗꯨꯕꯨꯔꯣ ꯅꯪꯗꯧꯅ ꯉꯧꯔꯣꯛ ꯉꯧꯕ ꯃꯁꯛ ꯌꯥꯝ ꯐꯖꯕ ꯏꯆꯥꯅꯨꯄꯥ ꯑꯃ ꯄꯣꯛꯊꯣꯛꯀꯦ ꯇꯧꯕ 이자누피 ꯑꯃ ꯌꯥꯎꯍꯟꯁꯤ ꯅꯨꯄꯤꯗꯤ ꯇꯜꯂꯦ ꯀꯔꯤꯒꯤ Likey